ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝꯅ ꯃꯌꯥꯝꯒꯤ ꯃꯐꯝꯗ ꯂꯪꯂꯥ ꯂꯪꯖꯦꯜ 16ꯁꯨꯕ ꯇꯥꯡꯀꯛ ꯃꯌꯥꯝꯒꯤ ꯃꯐꯝꯗ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯄꯨꯟꯁꯤꯕ ꯒꯥꯔꯤꯗ ꯇꯞꯅ ꯀꯥꯈꯠꯂꯤ꯫ ꯑꯗꯨꯒ ꯁꯤꯠꯇꯨꯗ ꯉꯥꯊꯔꯒ ꯌꯥꯝ ꯅꯨꯡꯉꯥꯏꯇꯅ ꯐꯝꯃꯤ꯫ ꯑꯍꯦꯟꯕꯒ ꯂꯩꯁꯦꯝꯕꯒꯁꯨ ꯋꯥ ꯑꯃꯠꯇ ꯍꯥꯏꯔꯨꯗ꯭ꯔꯦ꯫ ꯃꯥꯒꯤ ꯃꯥꯒꯤ ꯐꯝꯐꯝꯗ ꯁꯠ ꯁꯠ ꯀꯥꯈꯠꯅꯩ꯫ ꯑꯍꯦꯟꯕꯁꯨ ꯒꯥꯔꯤꯗꯨ ꯊꯧꯕ ꯍꯧꯈ꯭ꯔꯦ꯫ ꯄꯨꯟꯁꯤꯕꯅ ꯌꯥꯝ ꯅꯨꯡꯉꯥꯏꯇꯅ ꯆꯠꯈꯤꯕꯗꯨ ꯎꯕꯗ ꯂꯥꯏꯖꯁꯨ ꯒ꯭ꯌꯥꯟ ꯃꯦꯟ ꯇꯥꯗꯅ ꯉꯛꯅ ꯌꯦꯡꯗꯨꯅ ꯂꯩꯍꯧꯔꯤ꯫ ꯑꯟꯖꯨꯒ ꯂꯤꯡꯖꯦꯜꯒꯗꯤ ꯂꯥꯏꯖꯒꯤ ꯃꯅꯥꯛꯇ ꯆꯦꯟꯁꯤꯜꯂꯛꯏ꯫ ꯑꯟꯖꯨꯅ ꯂꯥꯏꯖꯒꯤ ꯃꯀꯣꯛꯇꯨꯗ ꯈꯪꯏꯟ ꯏꯜꯂꯒ, "ꯑꯉꯥꯎꯕꯤ, ꯅꯪ ꯍꯥꯏꯔꯤ ꯃꯌꯥꯝꯗꯨꯕꯨ ꯀꯔꯤꯅꯣꯕ?" ꯂꯥꯏꯖ ꯈꯪꯄ꯭ꯔꯦꯛ ꯈꯪꯉꯤ꯫ ꯂꯤꯡꯖꯦꯜꯁꯨ ꯌꯥꯎꯁꯤꯜꯂꯛꯏ꯫ "ꯑꯁꯦꯡꯕ ꯍꯥꯏꯔꯛꯎꯀꯣ, ꯀꯅꯥꯅꯣ ꯅꯪꯒ ꯀꯣꯏꯅꯔꯤꯕ ꯅꯨꯄꯥꯁꯦ? ꯏꯁ, ꯏꯁ, ꯑꯩꯈꯣꯏꯗꯒ ꯂꯣꯠꯇꯅꯒ ꯇꯧꯗꯅ꯫" ꯂꯥꯏꯖ ꯑꯅꯤꯗꯨꯒꯤ ꯏꯁꯧꯗꯨꯗ ꯀꯤꯔꯨꯞ ꯀꯤꯔꯨꯞ ꯌꯦꯡꯂꯒ, "ꯑꯩꯅ ꯅꯨꯄꯥ ꯀꯣꯏꯅꯩ ꯍꯥꯏꯈꯤꯕ꯭ꯔꯣ? ꯃꯤ ꯈꯟꯖꯩ ꯍꯥꯏꯔꯒ꯫" "ꯍꯦ, ꯁꯤꯅꯝ ꯅꯝꯕꯤ, ꯅꯪ ꯍꯧꯖꯤꯛꯇ ꯗꯥ ꯄꯨꯟꯁꯤꯕꯒꯤ ꯃꯃꯥꯡꯗ ꯍꯥꯏꯈ꯭ꯔꯤꯗꯨꯗꯤ, ꯑꯦꯛꯖꯥꯝ ꯍꯧꯕ ꯅꯨꯃꯤꯠꯇꯒꯤ ꯈꯟꯖꯕꯅꯤ ꯀꯥꯏꯅꯒ ꯍꯥꯏꯗꯨꯗꯤ, ꯑꯗꯨ ꯍꯥꯏꯗꯦ ꯍꯥꯏꯒꯦꯔꯣ?" ꯂꯤꯡꯖꯦꯜꯅ ꯑꯃꯨꯛ, "ꯍꯥꯏꯔꯣ, ꯍꯥꯏꯔꯣ, ꯅꯪꯅꯦ ꯂꯣꯠꯄꯒ ꯌꯥꯔꯣꯏ, ꯃꯃꯤꯡꯒꯗꯣ ꯖꯤꯅ ꯍꯧꯏ ꯀꯥꯏꯅꯒ ꯍꯥꯏꯈ꯭ꯔꯤꯗꯨꯗꯤ꯫" ꯂꯥꯏꯖ ꯃꯃꯤꯠꯀꯗꯣ ꯇꯔꯥ ꯇꯔꯥ ꯈꯞꯂꯒ, "ꯑꯗꯨꯗꯤ ꯅꯨꯄꯥ ꯍꯥꯏꯕꯁꯨ ꯅꯠꯇꯅ, ꯃꯤ ꯑꯩꯒꯤ ꯒꯣꯠꯇꯨ ꯍꯥꯏꯖꯕꯅꯤ ꯀꯩꯅꯣ꯫ ꯒꯣꯠꯇꯨꯕꯨ ꯑꯩꯒꯤ ꯅꯨꯄꯥꯔꯣ? ꯅꯣꯏꯅ ꯍꯦꯟꯅ ꯉꯥꯎꯈ꯭ꯔꯦꯅꯦ꯫" ꯑꯟꯖꯨꯒ ꯂꯤꯡꯖꯦꯜꯒꯗꯣ ꯆꯞ ꯃꯥꯟꯅꯅ, "ꯑꯍꯥ, ꯒꯣꯠꯅꯤ ꯍꯥꯏꯕ? ꯅꯣꯏꯅ ꯑꯁꯦꯡꯕ ꯉꯥꯛꯇ ꯍꯥꯏꯌꯨ ꯍꯥꯏꯗꯥꯏꯅꯦ? ꯑꯗꯨꯗꯤ ꯑꯩꯁꯨ ꯑꯩꯅ ꯈꯟꯖꯕ ꯑꯩꯒꯤ ꯊꯃꯣꯏꯕꯨ ꯈꯪꯕꯤꯕ ꯒꯣꯠꯇꯨ ꯍꯥꯏꯖꯕꯅꯤ ꯀꯩꯅꯣ꯫" ꯑꯟꯖꯨ ꯂꯤꯡꯖꯦꯜꯗ ꯑꯣꯟꯁꯤꯜꯂꯒ, "ꯃꯥꯅ ꯆꯨꯝꯂꯗ꯭ꯔꯣ ꯂꯤꯡꯖꯦꯜ?" "ꯑꯁ, ꯈꯪꯗ꯭ꯔꯦꯗ ꯁꯤ ꯌꯧꯔꯛꯑꯗꯤ ꯑꯩꯁꯨ꯫ ꯀꯥꯟꯅꯗꯦ꯫ ꯅꯪ ꯅꯥꯕꯒ ꯂꯥꯏꯔꯤ, ꯂꯚ ꯁ꯭ꯇꯣꯔꯤ ꯈꯔ ꯇꯥꯛꯄꯤꯗ꯭ꯔꯗꯤ ꯌꯥꯔꯣꯏꯗꯧꯔꯦ꯫ ꯃꯤ ꯂꯣꯏꯅ ꯁꯤꯟꯅꯕ ꯇꯥꯔꯦ ꯍꯥꯏꯕ꯫" ꯑꯟꯖꯨꯗꯨ ꯑꯁꯤ ꯍꯥꯏꯔꯒ ꯂꯥꯏꯖꯕꯨ ꯆꯤꯡꯂꯒ ꯃꯣꯏꯒꯤ ꯌꯨꯝꯗ ꯄꯨꯔꯛꯏ꯫ ꯑꯗꯨꯒ ꯃꯥꯒꯤ ꯐꯃꯨꯡ ꯃꯌꯥꯏꯗꯨꯗ ꯂꯥꯏꯖꯕꯨ ꯐꯖꯅ ꯐꯝꯍꯜꯂꯤ꯫ ꯑꯗꯨꯒ ꯃꯣꯏ ꯑꯅꯤꯅ ꯅꯥꯀꯟ ꯅꯥꯀꯟ ꯑꯅꯤꯗꯨꯗ ꯐꯝꯂꯒ, ꯑꯟꯖꯨꯅ, "ꯅꯪ ꯗꯥꯝꯆꯥꯅ ꯅꯨꯄꯤ ꯑꯃꯒ ꯆꯠꯃꯤꯟꯅꯕꯗꯣ ꯅꯪ ꯁꯥꯎꯅꯤꯡꯕ ꯄꯣꯛꯇ꯭ꯔꯣ?" ꯂꯥꯏꯖꯁꯨ ꯏꯄꯟ ꯄꯟꯗꯕꯤ ꯁꯠ ꯈꯨꯝꯂꯛꯏ꯫ "ꯑꯗꯨꯗꯤ ꯐꯖꯅ ꯁꯥꯎꯅꯤꯡꯉꯤꯍꯦ ꯑꯟꯖꯨ꯫" "ꯑꯗꯨ ꯁꯥꯎꯅꯤꯡꯕ ꯐꯥꯎꯔꯤꯗꯣ ꯅꯪꯅ ꯃꯥꯕꯨ ꯅꯨꯡꯁꯤꯕꯒꯤꯅꯤ꯫" "ꯑꯍꯥ꯫ ꯃꯥ ꯎꯗ꯭ꯔꯗꯤ ꯀꯞꯅꯤꯡꯕꯒ ꯐꯥꯎꯗ꯭ꯔꯣ ꯅꯪꯕꯣ?" "ꯑꯁ, ꯐꯥꯎꯕꯒ ꯅꯠꯇꯦꯗ, ꯀꯞꯄꯤꯅꯤꯅꯦ ꯑꯟꯖꯨ꯫" "ꯃꯥꯅ ꯅꯪꯉꯣꯟꯗꯒ ꯃꯇꯦꯡꯒ ꯄꯥꯡꯕꯤꯕ꯭ꯔꯣ?" "ꯄꯥꯡꯕꯤꯔꯤꯗꯨꯗꯤ, ꯃꯥꯅ ꯇꯧꯕ ꯈꯨꯗꯤꯡꯃꯛ ꯅꯣꯏꯗꯁꯨ ꯍꯥꯏꯔꯤꯗꯨꯗꯤ, ꯅꯣꯏꯁꯨ ꯂꯣꯏꯅ ꯈꯪꯂꯤꯗꯨꯅꯤ꯫" "ꯑꯣꯀꯦ, ꯅꯪ ꯃꯥꯕꯨ ꯎꯅꯤꯡꯕꯗꯤ ꯐꯥꯎꯕ꯭ꯔꯣ?" "ꯎꯅꯤꯡꯉꯤ꯫ ꯃꯥ ꯂꯥꯛꯇ꯭ꯔꯗꯤ ꯀꯞꯁꯨ ꯀꯞꯅꯤꯡꯉꯤ꯫" ꯂꯤꯡꯖꯦꯜꯁꯨ ꯐꯠ ꯈꯨꯝꯂꯛꯏ꯫ "ꯑꯗꯨꯅꯤ, ꯑꯗꯨꯅꯤꯅꯦ ꯅꯨꯡꯁꯤꯕ ꯍꯥꯏꯁꯦ, ꯄ꯭ꯔꯃꯥꯟꯗꯤ ꯑꯗꯨꯗ ꯂꯩꯔꯦ꯫" ꯂꯥꯏꯖꯗꯣ ꯅꯣꯛꯐꯦꯠ ꯇꯧꯔꯒ, "ꯑꯌꯥ, ꯑꯩꯗꯤ ꯉꯍꯥꯟꯈꯩ ꯈꯪꯗꯦꯅꯦ꯫ ꯑꯩꯅ ꯗꯥꯝꯆꯥꯁꯦ ꯌꯥꯝ ꯅꯨꯡꯁꯤꯕ ꯖꯥꯠꯅꯤꯗꯅ꯫ ꯑꯈꯠꯄꯤ ꯅꯣꯏ ꯑꯅꯤꯗꯤ ꯅꯍꯥꯟꯅ ꯇꯥꯛꯄꯤꯕ ꯌꯥꯗꯕ꯭ꯔꯣꯕ ꯑꯩꯉꯣꯟꯗ?" ꯂꯤꯡꯖꯦꯜꯅ, "ꯅꯨꯡꯁꯤꯅꯤ꯫ ꯃꯤꯗꯤ ꯊꯃꯣꯏꯗꯣ ꯃꯩꯈꯨ ꯀꯥꯔꯒ ꯆꯠꯈ꯭ꯔꯕꯅꯤ ꯅꯪꯒꯤ ꯄꯥꯎꯈꯨꯝꯗꯣ ꯇꯥꯕꯗ꯫ ꯑꯗꯨꯒ ꯅꯪꯅ ꯅꯨꯡꯁꯤꯔꯒ ꯂꯩꯍꯧꯔꯣ꯫" ꯂꯥꯏꯖ ꯄꯥꯈꯠꯅ, "ꯑꯁ, ꯑꯗꯨꯗꯤ ꯑꯩꯗꯤ ꯀꯩꯝꯇ ꯈꯪꯗꯕꯒꯤꯅꯦ, ꯁꯨꯝ ꯈꯨꯝꯈꯤꯕꯅꯦꯕ꯫ ꯗꯥꯝꯆꯥꯗꯣ ꯌꯥꯝ ꯅꯨꯡꯉꯥꯏꯈꯤꯗ꯭ꯔꯖꯥꯠꯂꯣ?" ꯑꯟꯖꯨꯅ, "ꯈꯪꯗꯦ ꯏꯕꯦꯝꯃ, ꯅꯪꯅ ꯃꯔꯣꯜ ꯑꯃ ꯄꯪꯕꯅꯦ꯫ ꯅꯨꯄꯥꯗꯨꯅ ꯃꯔꯣꯜ ꯑꯃ ꯃꯄꯨꯟꯁꯤꯒꯤ ꯅꯨꯄꯤ ꯂꯣꯏꯅꯔꯛꯇ꯭ꯔꯤꯕ ꯃꯤ ꯍꯦꯛ ꯃꯥꯜꯂꯗꯅ꯫ ꯑꯅꯤꯃꯛ ꯆꯞ ꯍꯦꯛ ꯃꯥꯟꯅꯩ꯫" "ꯑꯗꯣ ꯗꯥꯝꯆꯥꯅꯕꯨ ꯑꯩꯕꯨ ꯌꯥꯝ ꯅꯨꯡꯁꯤꯔꯝꯒꯗ꯭ꯔꯥ ꯂꯤꯡꯖꯦꯜ?" "ꯑꯄꯪ, ꯕꯨꯗꯨ, ꯅꯨꯡꯁꯤꯕꯩꯅꯦ ꯇꯧꯔꯤꯕ ꯃꯌꯥꯝꯗꯣ꯫" ꯂꯥꯏꯖ ꯅꯣꯛꯐꯦꯠꯀ ꯇꯧꯔꯒ, "ꯌꯦꯁ, ꯑꯗꯨꯗꯤ ꯍꯌꯦꯡ ꯂꯥꯛꯄꯗ ꯅꯨꯡꯁꯤ ꯍꯦꯛꯇ ꯍꯥꯏꯔꯒꯦ꯫ ꯗꯥꯝꯆꯥ, I love you ꯀꯥꯏꯅꯒ꯫ ꯌꯥꯝ ꯅꯨꯡꯉꯥꯏꯅꯤꯌꯦ꯫" ꯑꯁꯤ ꯍꯥꯏꯔꯒ ꯂꯥꯏꯖꯗꯣ ꯁꯤꯊ ꯁꯤꯊ ꯅꯣꯛꯏ꯫ ꯑꯟꯖꯨꯅ, "ꯑꯣ, ꯅꯨꯡꯁꯤꯕ ꯈꯪꯂꯛꯄ꯭ꯔꯥ ꯍꯥꯏꯕꯕꯨ ꯑꯃꯨꯛ ꯉꯥꯎꯔꯒ ꯆꯠꯈꯤꯒꯅꯤꯀꯣ ꯏꯕꯦꯝꯃ ꯅꯪ꯫" "ꯉꯥꯎꯒꯦꯁꯨ ꯉꯥꯎꯖꯁꯅꯨꯗ, ꯃꯁꯨꯝ ꯂꯥꯡꯒꯤꯅꯤ꯫" ꯑꯟꯖꯨꯒ ꯂꯤꯡꯖꯦꯜꯒꯅ, "ꯏ, ꯂꯥꯏꯖ!" ꯑꯁꯣꯝꯗ ꯒꯥꯔꯤ ꯃꯅꯨꯡꯗ ꯇꯣꯡꯂꯤꯕ ꯑꯍꯨꯝꯗꯣ ꯆꯦꯛꯃꯨꯛ ꯂꯥꯎꯅꯈꯤꯗ꯭ꯔꯦ꯫ ꯇꯨꯃꯤꯟ ꯇꯨꯃꯤꯟ ꯂꯩꯅꯩ꯫ ꯑꯁꯨꯝ ꯂꯥꯛꯄꯗ ꯐꯥꯔꯃꯥꯁꯤ ꯗꯨꯀꯥꯟ ꯑꯃ ꯐꯝꯕ ꯎꯕꯗꯨꯗ ꯄꯨꯟꯁꯤꯕ ꯈꯪꯍꯥꯏ ꯍꯥꯏꯔꯛꯏ꯫ "ꯍꯦꯟꯕ, ꯒꯥꯔꯤꯗꯣ ꯑꯃꯨꯛꯇ ꯈꯥꯝꯃꯨꯕ꯫" ꯑꯍꯦꯟꯕꯁꯨ ꯈꯥꯝꯃꯦ꯫ ꯄꯨꯟꯁꯤꯕ ꯌꯥꯝ ꯊꯨꯅ ꯒꯥꯔꯤꯗꯒꯤ ꯀꯨꯝꯊꯈ꯭ꯔꯦ꯫ ꯂꯩꯁꯦꯝꯕꯅ, "ꯑꯍꯦꯟꯕ, ꯑꯃꯁꯦ ꯐꯖꯅ ꯁꯣꯛ ꯆꯠꯄ ꯃꯥꯜꯂꯦꯍꯦ꯫" "ꯑꯗꯨꯅꯦ ꯗꯥꯝꯕ, ꯊꯣꯏꯕꯤꯅ ꯌꯥꯔꯛꯇꯕ ꯃꯇꯝꯗꯅꯦ ꯑꯁꯤꯒꯨꯝꯕ ꯁꯛꯐꯝꯁꯦ ꯑꯩ ꯎꯈꯤꯗ꯭ꯔꯤꯌꯦ꯫ ꯉꯁꯤꯗꯤ ꯁꯪꯁꯥꯔ ꯑꯃꯗ ꯂꯩꯈ꯭ꯔꯦ꯫ ꯕꯣꯔꯥꯒ ꯌꯥꯟꯗꯣꯏ ꯖꯥꯠꯂꯣꯅꯦ ꯁꯤꯕꯣ?" "ꯕꯣꯔꯥ ꯅꯠꯇꯦꯗ, ꯀꯧꯇꯥꯕꯨ ꯌꯥꯟꯗꯧ ꯃꯥꯜꯂꯤ ꯗꯥꯝꯕ꯫ ꯑꯗꯣ ꯀꯣ ꯗꯥꯝꯕ, ꯑꯗꯨꯏ ꯑꯉꯥꯡꯗꯣ ꯅꯨꯄꯥ ꯀꯣꯏꯔꯝꯅꯤ ꯁꯨꯛꯊꯥ ꯊꯥꯖꯗꯦꯍꯦ ꯑꯩꯗꯤ꯫ ꯑꯩꯗꯤ ꯉꯁꯤꯗ ꯎꯕꯅꯦ, ꯃꯁꯛꯀꯗꯤ ꯌꯥꯝ ꯐꯖꯔꯤꯌꯦ꯫ ꯑꯗꯨꯒꯗꯤ ꯃꯔꯤꯜ ꯇꯧꯔꯝꯕꯁꯤꯗꯤ ꯌꯥꯝ ꯅꯨꯡꯉꯥꯏꯇꯦꯍꯦ꯫" ꯇꯟꯖꯥꯗꯨꯗ ꯄꯨꯟꯁꯤꯕꯁꯨ ꯍꯤꯗꯥꯛ ꯒꯨꯂꯤ ꯍꯥꯞꯄ ꯄꯣꯂꯤꯊꯤꯟ ꯑꯃ ꯄꯥꯏꯔꯒ ꯒꯥꯔꯤꯗ ꯀꯥꯈꯠꯂꯛꯏ꯫ ꯑꯍꯦꯟꯕ ꯉꯛꯅ, "ꯗꯥꯆꯧꯕ, ꯍꯛꯆꯥꯡ ꯅꯨꯡꯉꯥꯏꯇꯕ꯭ꯔꯣ?" "ꯅꯨꯡꯉꯥꯏ, ꯑꯩꯒꯤ ꯅꯠꯇꯦ꯫" ꯂꯩꯁꯦꯝꯕꯅ ꯇꯥꯞ ꯑꯣꯛꯂꯛꯏ꯫ "ꯑꯗꯨꯗꯤ ꯀꯅꯥꯒꯤ?" "ꯑꯉꯥꯡꯒꯤꯅꯤ꯫" ꯑꯍꯦꯟꯕꯗꯣ ꯈꯤꯇꯪ ꯁꯥꯎꯔꯞꯅ, "ꯗꯥꯆꯧꯕ, ꯑꯉꯥꯡ ꯃꯤꯅꯝꯕꯤꯗꯨꯒꯤ ꯋꯥ꯫" "ꯑꯍꯦꯟꯕ, ꯋꯥ ꯃꯈꯥ ꯇꯥꯒꯅꯨ, ꯒꯥꯔꯤꯗꯣ ꯃꯃꯥꯏ ꯂꯩꯌꯨ꯫" ꯑꯍꯦꯟꯕꯒꯤ ꯋꯥ ꯂꯣꯏꯗ꯭ꯔꯤꯉꯩ ꯄꯨꯟꯁꯤꯕꯅ ꯈꯪꯍꯥꯏ ꯍꯥꯏꯔꯛꯄꯅꯤ꯫ ꯂꯩꯁꯦꯝꯕꯒ ꯑꯍꯦꯟꯕꯒ ꯈꯪꯄ꯭ꯔꯦꯛ ꯈꯪꯉꯤ꯫ ꯂꯩꯁꯦꯝꯕꯅ, "ꯍꯦꯟꯕ, ꯌꯥꯔꯔꯣꯏ, ꯂꯥꯏꯅꯥ ꯄꯀꯥ ꯇꯥꯔꯦ, ꯒꯥꯔꯤꯗꯣ ꯃꯃꯥꯏ ꯂꯩꯔꯣ꯫" ꯑꯍꯦꯟꯕꯁꯨ ꯃꯆꯤꯟꯗꯨ ꯄꯣꯝꯊꯣꯛꯂꯒ ꯒꯥꯔꯤꯗꯨ ꯃꯃꯥꯏ ꯂꯩꯊꯣꯛꯂꯒ ꯍꯜꯂꯒ ꯑꯃꯨꯛ ꯂꯥꯛꯏ꯫ ꯂꯥꯏꯖꯍꯣꯏꯒꯤ ꯈꯨꯜꯗꯨ ꯌꯧꯔꯗꯨꯅ ꯋꯦꯇꯤꯡ ꯁꯦꯗ ꯃꯄꯥꯗꯨꯗ ꯒꯥꯔꯤꯗꯨ ꯈꯥꯝꯃꯤ꯫ ꯄꯨꯟꯁꯤꯕ ꯒꯥꯔꯤꯗꯒꯤ ꯀꯨꯝꯊꯔꯒ ꯒꯥꯔꯤꯗ ꯍꯥꯏꯐꯦꯠ ꯉꯥꯊꯔꯒ ꯂꯥꯏꯖꯗ ꯍꯤꯗꯥꯛꯇꯨ ꯄꯤꯕ ꯌꯥꯕ ꯃꯤ ꯂꯥꯛꯄ ꯉꯥꯏꯗꯨꯅ ꯂꯩ꯫ ꯄꯨꯟꯁꯤꯕꯁꯨ ꯃꯔꯥꯜ ꯂꯩꯔꯕ ꯑꯃꯒꯨꯝ ꯍꯥꯟꯅꯒꯨꯝ ꯂꯥꯏꯖꯍꯣꯏꯒꯤ ꯏꯃꯨꯡꯗ ꯐꯠ ꯆꯪꯕꯁꯨ ꯉꯝꯖꯗ꯭ꯔꯤ꯫ ꯔꯟꯕꯤꯔꯒ ꯂꯩꯁꯦꯝꯕꯒꯁꯨ ꯄꯨꯟꯁꯤꯕꯒꯤ ꯃꯇꯧꯗꯨ ꯌꯦꯡꯕ ꯅꯨꯡꯉꯥꯏꯇ꯭ꯔꯦ꯫ ꯉꯥꯏꯍꯥꯛ ꯂꯩꯔꯕ ꯃꯇꯨꯡ ꯅꯥꯎꯇꯣꯟꯗꯨ ꯇ꯭ꯌꯨꯁꯟ ꯍꯜꯂꯛꯄ ꯑꯣꯏꯔ ꯃꯥꯜꯂꯦ꯫ ꯂꯥꯏꯔꯤꯛ ꯈꯥꯎ ꯑꯃ ꯌꯥꯜꯂꯒ ꯆꯣꯡ ꯆꯣꯡꯗꯨꯅ ꯂꯥꯛꯄꯗꯨ ꯄꯨꯟꯁꯤꯕꯅ ꯎꯔꯨꯔꯦ꯫ ꯄꯨꯟꯁꯤꯕ ꯅꯥꯎꯇꯣꯟꯕꯨ ꯀꯧꯔꯛꯏ꯫ "ꯅꯥꯎꯇꯣꯟ!" ꯅꯥꯎꯇꯣꯟꯁꯨ ꯆꯞ ꯂꯦꯞꯄꯤ꯫ ꯄꯨꯟꯁꯤꯕꯁꯨ ꯅꯥꯎꯇꯣꯟꯒꯤ ꯃꯅꯥꯛꯇ ꯆꯪꯁꯤꯜꯂꯛꯂꯒ, "ꯅꯥꯎꯇꯣꯟ, ꯅꯪꯒꯤ ꯐ꯭ꯔꯦꯟ ꯂꯥꯏꯖꯗꯨꯗꯅꯦ ꯁꯤꯒꯤ ꯍꯤꯗꯥꯛꯁꯦ ꯑꯝꯇ ꯄꯤꯕꯤꯒꯦꯔꯥ?" ꯅꯥꯎꯇꯣꯟꯁꯨ ꯄꯨꯟꯁꯤꯕꯗ ꯃꯨꯟꯅ ꯌꯦꯡꯂꯒ, "ꯅꯪ ꯑꯩꯈꯣꯏ ꯆꯦ ꯂꯥꯏꯖꯒꯤ ꯏꯕꯥꯏꯗꯨ ꯅꯠꯇ꯭ꯔꯣ?" ꯄꯨꯟꯁꯤꯕ ꯉꯛꯅ, "ꯀꯅꯥꯅ ꯍꯥꯏꯔꯤꯕ ꯅꯪꯉꯣꯟꯗꯗꯤ?" ꯑꯩꯈꯣꯏ ꯆꯦ ꯂꯥꯡꯖꯅꯅꯦ ꯅꯪꯁꯦ ꯍꯦꯔꯣꯅꯤ ꯍꯥꯏꯔꯤꯕ꯫ ꯑꯗꯨꯗꯤ ꯑꯩꯅ ꯏꯕꯥꯏ ꯀꯧꯐꯝ ꯊꯣꯛꯇ꯭ꯔꯣ? ꯃꯥꯅꯕꯨꯗꯤ ꯅꯠꯇꯦ ꯍꯥꯏꯌꯦ, ꯑꯗꯨ ꯑꯣꯏꯁꯨ ꯑꯩꯅ ꯁꯨꯝ ꯆꯤꯡꯅꯕ꯫" ꯄꯨꯟꯁꯤꯕ ꯅꯣꯛꯐꯦꯠ ꯇꯧꯔꯒ, "ꯐꯥꯒꯤ ꯇꯧꯔꯤꯅꯤꯗ꯫ ꯑꯗꯣ ꯑꯩꯅ ꯍꯤꯗꯥꯛꯇꯨ ꯐꯖꯅ ꯆꯥꯎ ꯍꯥꯏꯔꯝꯃꯦꯅ ꯍꯥꯏꯌꯨꯀꯣ꯫" ꯅꯥꯎꯇꯣꯟ ꯍꯤꯗꯥꯛꯇꯨ ꯂꯧꯔꯒ, "ꯍꯣꯏ, ꯍꯥꯏꯒꯦ꯫ ꯑꯩ ꯆꯠꯂꯦꯀꯣ, ꯏꯕꯥꯏ꯫" ꯑꯁꯤ ꯍꯥꯏꯔꯒ ꯅꯥꯎꯇꯣꯟꯁꯨ ꯂꯥꯡꯖꯍꯣꯏꯒꯤ ꯊꯣꯡꯒꯥꯜ ꯇꯝꯅ ꯆꯦꯟꯁꯤꯟꯈ꯭ꯔꯦ꯫ ꯄꯨꯟꯁꯤꯕꯁꯨ ꯅꯥꯎꯇꯣꯟꯕꯨ ꯌꯦꯡꯗꯨꯅ ꯂꯩꯍꯧꯏ꯫ ꯅꯥꯎꯇꯣꯟ ꯂꯥꯡꯖꯕꯨ ꯀꯧ ꯀꯧꯗꯨꯅ ꯊꯣꯡꯒꯥꯜꯗꯒꯤ ꯆꯪꯂꯛꯏ꯫ "ꯆꯦ ꯂꯥꯡꯖꯧ! ꯆꯦ ꯂꯥꯡꯖꯥ!" ꯂꯥꯡꯖꯁꯨ ꯏꯃꯨꯡꯗꯒꯤ ꯇꯞꯅ ꯊꯣꯔꯛꯏ꯫ ꯁꯨꯃꯥꯡꯗ ꯂꯦꯞꯂꯤꯕ ꯅꯥꯎꯇꯣꯟꯗꯨ ꯎꯕꯗ ꯈꯪꯁꯥꯎ ꯁꯥꯎꯒꯠꯂꯛꯏ꯫ ꯂꯥꯡꯖꯥ ꯈꯣꯟ ꯀꯟꯇꯛꯅ, "ꯁꯛꯊꯤꯕ ꯀꯧꯔꯛꯀꯅꯨ꯫ ꯑꯩ ꯅꯥꯔꯤꯁꯦ ꯅꯪꯅ ꯅꯠꯇ꯭ꯔꯣ? ꯅꯪ ꯂꯩꯔꯝꯂꯗꯤ ꯑꯩ ꯏꯁꯤꯡꯗꯅꯦ ꯇꯤꯡꯈꯤꯗ꯭ꯔꯕ? ꯅꯁꯛꯇꯨ ꯌꯦꯡꯅꯤꯡꯗꯦ꯫ ꯆꯠꯂꯣ ꯑꯁ꯭ꯋꯥꯏꯗ꯫ ꯆꯣ, ꯑꯩꯈꯣꯏꯗꯒ ꯂꯥꯛꯄꯤꯅꯨ꯫" ꯂꯥꯡꯖꯥꯗꯨ ꯃꯆꯤꯟꯒꯗꯨ ꯄꯩꯊꯣꯛꯑꯒ ꯐꯠꯀ ꯂꯩꯊꯣꯛꯈꯤ꯫ ꯅꯥꯎꯇꯣꯟꯁꯨ ꯂꯥꯡꯖꯥꯅ ꯁꯥꯎꯕꯗꯨ ꯅꯨꯡꯉꯥꯏꯔꯝꯗꯦ꯫ ꯂꯥꯡꯖꯥꯗ ꯇꯤꯉꯛ ꯇꯤꯉꯛ ꯌꯦꯡꯗꯨꯅ ꯍꯥꯏꯔꯛꯏ, "ꯆꯦ ꯂꯥꯡꯖꯥ, ꯌꯥꯝ ꯅꯨꯡꯉꯥꯏꯇꯤꯌꯦ꯫ ꯑꯁꯦꯡꯕꯒꯤ ꯅꯪ ꯅꯥꯔꯕꯣ?" ꯂꯥꯡꯖꯥ ꯃꯃꯤꯠꯀꯗꯨ ꯈꯥꯅ ꯌꯦꯡꯂꯒ, "ꯅꯥꯕꯩꯅꯦ ꯀꯝꯕꯜꯒ ꯏꯜꯂꯒ ꯂꯩꯔꯤꯁꯦ꯫ ꯇꯨ, ꯅꯥꯇꯣꯟꯒꯁꯦ ꯊꯨꯠ ꯊꯨꯠ ꯆꯤꯡꯈꯠ ꯆꯤꯡꯗ ꯇꯧꯔꯒ ꯂꯩꯔꯤꯁꯤꯕꯨ ꯐꯥꯒꯤꯔꯣ ꯁꯤꯕꯣ?" ꯑꯁꯤ ꯍꯥꯏꯔꯒ ꯂꯥꯡꯖꯥ ꯃꯅꯥꯇꯣꯟꯒꯗꯣ ꯃꯈꯣꯜ ꯍꯧꯅ ꯊꯨꯠ ꯊꯨꯠ ꯆꯤꯡꯈꯠꯂꯤ꯫ "ꯆꯦ ꯂꯥꯡꯖꯥ, ꯑꯩ ꯂꯥꯜꯂꯦꯕ꯫ ꯑꯗꯣ ꯅꯪ..." "ꯌꯥꯔꯦ, ꯃꯈꯥ ꯇꯥꯕꯤꯔꯅꯨ, ꯈꯪꯖꯔꯦ꯫ ꯄꯨꯛ ꯐꯠꯇꯕꯧ, ꯀꯗꯔ ꯃꯄꯤ!" ꯅꯥꯎꯇꯣꯟꯅ ꯍꯥꯏꯕ ꯂꯣꯏꯗ꯭ꯔꯤꯉꯩ ꯂꯥꯡꯖꯥꯅ ꯐꯠ ꯀꯛꯂꯛꯄꯅꯤ꯫ ꯅꯥꯎꯇꯣꯟ ꯄꯤꯔꯤ ꯄꯤꯔꯤꯒ ꯇꯧꯔꯒ, "ꯆꯦ ꯂꯥꯡꯖꯥ, ꯅꯪ ꯁꯥꯎꯔꯁꯨ ꯍꯤꯗꯥꯛꯁꯤꯗꯤ ꯐꯖꯅ ꯆꯥꯎ ꯍꯥꯏꯔꯛꯄꯅꯤ꯫" ꯑꯁꯤ ꯍꯥꯏꯔꯒ ꯅꯥꯎꯇꯣꯟ ꯄꯥꯏꯔꯤꯕ ꯍꯤꯗꯥꯛꯇꯨ ꯂꯥꯡꯖꯥꯗ ꯄꯤꯔꯛꯏ꯫ ꯅꯥꯎꯇꯣꯟꯒꯤ ꯋꯥꯗꯨ ꯇꯥꯕꯗ ꯂꯥꯡꯖꯥꯗꯨ ꯁꯛꯐꯝꯗꯨ ꯁꯠ ꯑꯣꯜꯂꯤ꯫ ꯂꯥꯡꯖꯥ ꯍꯤꯗꯥꯛꯇꯨꯗ ꯃꯨꯟꯅ ꯌꯦꯡꯂꯒ, "ꯅꯥꯎꯇꯣꯟ, ꯀꯅꯥꯅ ꯍꯥꯏꯔꯛꯏꯅꯣ? ꯑꯗꯨꯒ ꯁꯤ ꯍꯤꯗꯥꯛꯁꯤꯅ ꯀꯅꯥꯅ ꯄꯤꯔꯛꯏꯅꯣꯕ?" "ꯅꯪꯅ ꯅꯍꯥꯟ ꯍꯥꯏꯕ ꯍꯦꯔꯣꯗꯨꯅ꯫" ꯂꯥꯡꯖꯥ ꯃꯥꯡꯒꯣꯜꯗ ꯂꯦꯞꯄꯝꯕꯗꯨ ꯐꯠ ꯆꯣꯡꯊꯔꯛꯏ꯫ ꯇꯍꯥ ꯇꯍꯥꯅ ꯅꯥꯎꯇꯣꯟꯗ ꯂꯦꯡꯖꯨꯝꯗ ꯄꯥꯏꯔꯒ, "ꯅꯥꯎꯇꯣꯟ, ꯑꯗꯨꯏ ꯅꯨꯄꯥꯗꯣ ꯑꯁꯤꯗ ꯂꯩꯍꯧꯕ꯭ꯔꯥ? ꯋꯦꯇꯤꯡ ꯁꯦꯠꯇ ꯂꯩꯍꯧꯕ꯭ꯔꯥ?" "ꯂꯩꯍꯧꯋꯦ꯫" ꯋꯥꯗꯨ ꯇꯥꯕꯗ ꯂꯥꯏꯖꯥ ꯅꯥꯎꯇꯣꯟꯗꯒꯤ ꯍꯤꯗꯥꯛꯇꯨ ꯇꯥꯞ ꯂꯧꯔꯒ ꯊꯣꯡꯒꯥꯜꯂꯣꯝꯗ ꯀꯟꯅ ꯆꯦꯜꯂꯛꯏ꯫ ꯑꯁꯣꯝꯗ ꯄꯨꯟꯁꯤꯕ ꯍꯣꯏꯁꯨ ꯒꯥꯔꯤꯗꯨ ꯇꯞꯅ ꯊꯧꯕ ꯍꯧꯈ꯭ꯔꯦ꯫ ꯂꯥꯏꯖꯥꯅ ꯋꯦꯇꯤꯡ ꯁꯦꯠ ꯃꯄꯥ ꯌꯧꯔꯛꯄꯗꯨꯗ ꯂꯥꯞꯅ ꯄꯨꯟꯁꯤꯕꯒꯤ ꯒꯥꯔꯤꯗꯨꯅ ꯆꯠꯈꯤꯕꯗꯨ ꯎꯔꯦ꯫ ꯂꯥꯏꯖꯥ ꯆꯞ ꯂꯦꯞꯇꯨꯅ ꯌꯦꯡꯗꯨꯅ ꯂꯩꯍꯧꯏ꯫ ꯑꯗꯨꯒ ꯍꯤꯗꯥꯛꯇꯨꯗ ꯃꯨꯟꯅ ꯌꯦꯡꯗꯨꯅ ꯃꯆꯤꯟꯗꯨꯗ ꯇꯞꯅ ꯁꯣꯟꯊꯥꯡꯅꯅ ꯍꯥꯏꯔꯛꯏ, "ꯗꯥꯝꯆꯥ, ꯅꯪ ꯑꯩꯕꯨ ꯂꯥꯟꯅ ꯂꯧꯔꯒ ꯆꯠꯂꯕꯣ? ꯑꯩꯅ ꯑꯄꯪꯕꯤ ꯑꯣꯏꯔꯨꯕꯅ ꯗꯥꯝꯆꯥꯒꯤ ꯊꯃꯣꯏꯕꯨ ꯀꯥꯏꯍꯟꯕ ꯑꯣꯏꯅ ꯊꯣꯛꯈ꯭ꯔꯕꯣ? ꯑꯩꯁꯨ ꯗꯥꯝꯆꯥꯕꯨ ꯅꯨꯡꯁꯤꯕ ꯀꯨꯏꯔꯕꯅꯤ꯫ ꯑꯩꯅ ꯑꯄꯪꯕꯤ ꯑꯣꯏꯔꯨꯕꯅ ꯏꯁꯥꯒꯤ ꯋꯥꯈꯜ, ꯄꯨꯛꯅꯤꯡ, ꯏꯍꯨꯜꯕꯨ ꯈꯪꯖꯔꯨꯗ꯭ꯔꯦ ꯗꯥꯝꯆꯥ꯫ ꯅꯪꯅ ꯑꯩꯕꯨ ꯅꯨꯡꯁꯤꯕ ꯑꯁꯦꯡꯕꯃꯛꯇ ꯑꯣꯏꯔꯕꯗꯤ ꯑꯩꯒꯤ ꯏꯅꯥꯛꯇ ꯂꯥꯛꯇꯨꯅ ꯏꯐꯝꯗ ꯑꯃꯨꯛꯇꯪꯗꯤ ꯅꯨꯡꯁꯤ ꯍꯥꯏꯕꯤꯔꯛꯎꯀꯣ ꯗꯥꯝꯆꯥ꯫" ꯂꯥꯏꯖꯥ ꯅꯨꯡꯉꯥꯏꯇꯅ ꯊꯃꯣꯏꯗ ꯇꯛꯁꯤ ꯁꯣꯟꯗꯨꯅ ꯃꯃꯥꯏꯗꯣ ꯇꯞꯅ ꯂꯩꯊꯣꯛꯂꯛꯂꯒ ꯇꯞꯅ ꯇꯞꯅ ꯃꯌꯨꯝꯗ ꯆꯪꯈ꯭ꯔꯦ꯫ ꯑꯁꯣꯝꯗ ꯅꯨꯄꯥ ꯑꯍꯨꯝꯗꯨꯁꯨ ꯇꯨꯃꯤꯟ ꯇꯨꯃꯤꯟ ꯂꯩꯅꯩ, ꯋꯥ ꯑꯃꯠꯇ ꯉꯥꯡꯅꯗꯦ꯫ ꯄꯨꯟꯁꯤꯕꯒꯤ ꯁꯛꯐꯝꯁꯤꯡ ꯑꯁꯤꯗꯤ ꯊꯣꯛ ꯑꯣꯜꯂꯤ, ꯅꯍꯥꯟꯈꯩꯒ ꯃꯥꯟꯅꯈꯤꯗ꯭ꯔꯦ꯫ ꯑꯍꯦꯟꯕꯗꯤ ꯀꯨꯏꯅ ꯂꯣꯏꯅꯔꯛꯄ ꯑꯣꯏꯕꯅ ꯄꯨꯟꯁꯤꯕꯒꯤ ꯃꯥꯏꯊꯣꯡꯗ ꯇꯥꯔꯤꯕ ꯑꯋꯥꯕ, ꯅꯨꯡꯉꯥꯏꯇꯕꯒꯤ ꯃꯃꯤꯗꯨ ꯀꯗꯥꯏ ꯐꯥꯎꯕ ꯋꯥꯔꯕꯒꯦ ꯍꯥꯏꯕꯒꯤ ꯆꯥꯡꯗꯨ ꯑꯣꯟꯗꯨꯅ ꯌꯦꯡꯂꯨꯗ꯭ꯔꯕꯁꯨ ꯑꯋꯥꯕ ꯊꯥꯛꯇꯨ ꯈꯪꯕ ꯉꯝꯃꯤ꯫ ꯂꯩꯁꯦꯝꯕꯗꯨ ꯅꯨꯡꯉꯥꯏꯇ꯭ꯔ ꯃꯥꯜꯂꯤ, ꯄꯨꯟꯁꯤꯕꯕꯨ ꯊꯦꯝꯖꯤꯟꯕꯤꯔꯛꯏ꯫ "ꯚꯥꯏ, ꯚꯥꯏ ꯄꯨꯟꯁꯤꯕ, ꯑꯉꯥꯡ ꯄꯤꯛꯇ꯭ꯔꯨꯗꯨꯒꯤꯗꯃꯛꯇ ꯑꯗꯨꯃꯥꯏꯅ ꯇꯧꯅꯨꯗ, ꯅꯨꯡꯉꯥꯏꯇꯤꯌꯦ꯫" ꯄꯨꯟꯁꯤꯕ ꯅꯣꯛꯐꯦꯠꯇꯤ ꯇꯧꯏ, ꯑꯗꯨꯕꯨ ꯋꯥ ꯑꯣꯏꯅꯗꯤ ꯄꯥꯎꯈꯨꯝ ꯄꯤꯔꯛꯇꯦ꯫ ꯑꯍꯦꯟꯕꯁꯨ ꯄꯨꯟꯁꯤꯕꯕꯨ ꯊꯦꯝꯂꯛꯏ꯫ "ꯗꯥ ꯆꯧꯕ, ꯑꯗꯨꯏ ꯑꯉꯥꯡ ꯅꯨꯡꯉꯥꯝꯕꯤꯗꯣ ꯌꯥꯔꯛꯇꯕꯅ ꯐꯩꯗ꯫ ꯏꯁ, ꯑꯗꯨꯛ ꯌꯥꯝ ꯄꯤꯛꯂꯤꯕ ꯃꯥꯅꯒ ꯅꯨꯄꯥ ꯀꯣꯏꯅꯔꯒ ꯂꯩꯔꯝꯗꯅ꯫ ꯃꯇꯨꯡ ꯃꯅꯥꯎꯅꯦ ꯍꯟꯅꯒ ꯌꯦꯡꯂꯨꯅꯨ꯫" ꯑꯍꯦꯟꯕꯒꯤ ꯋꯥꯗꯨ ꯇꯥꯕꯗ ꯄꯨꯟꯁꯤꯕ ꯃꯣꯡ ꯍꯥꯗꯅ, "ꯑꯍꯦꯟꯕ, ꯑꯩꯒꯤ ꯋꯥꯈꯜꯁꯦ ꯉꯁꯤꯗꯤ ꯀꯔꯤꯅꯣ ꯈꯪꯗꯕ ꯑꯃ ꯇꯧꯏ꯫ ꯊꯣꯏꯕꯤꯅ ꯑꯇꯣꯞꯄ ꯀꯣꯏꯅꯔꯦꯅ ꯍꯟꯖꯤꯟ ꯍꯟꯖꯤꯟ ꯍꯥꯏꯔꯁꯨ ꯑꯩ ꯁꯨꯃꯥꯏꯅ ꯅꯨꯡꯉꯥꯏꯇꯕ ꯄꯣꯛꯈꯤꯗ꯭ꯔꯤꯕ ꯃꯥꯜꯂꯦ꯫ ꯑꯗꯨꯕꯨ ꯉꯁꯤꯗꯤ ꯑꯁꯨꯛꯀꯤ ꯃꯇꯤꯛ ꯑꯩꯒꯤ ꯊꯃꯣꯏꯁꯦ ꯇꯦꯡꯊꯥꯔꯛꯄꯒꯨꯝ ꯇꯧꯏ꯫ ꯑꯁꯤ ꯑꯣꯏꯔ ꯃꯥꯜꯂꯦ ꯑꯁꯦꯡꯕ ꯅꯨꯡꯁꯤꯕꯅ ꯍꯥꯏꯅꯔꯤꯕꯁꯦ꯫ ꯗꯥ ꯆꯧꯕ꯫ ꯍꯦꯔꯥ ꯚꯥꯏ, ꯅꯪꯅ ꯑꯗꯨꯛ ꯅꯨꯡꯁꯤꯕꯗꯨꯕꯨ ꯀꯔꯤꯒꯤ ꯇꯨꯃꯤꯟꯅ ꯂꯩꯗꯣꯏꯅꯣ? ꯂꯦꯝꯅ ꯊꯥꯔꯣꯏ꯫ ꯅꯨꯄꯥ ꯑꯇꯣꯞꯄ ꯀꯣꯏꯅꯔꯁꯨ ꯑꯉꯥꯡ ꯃꯆꯥꯗꯨꯕꯨꯅꯦ ꯅꯝꯗꯅ ꯐꯥꯔꯒ ꯂꯧꯔꯒ ꯂꯣꯏꯔꯁꯦ꯫ ꯑꯩꯈꯣꯏ ꯑꯁꯨꯛ ꯌꯥꯝꯅ ꯂꯩꯔꯤꯁꯤꯕꯨ꯫ ꯚꯥꯏ, ꯑꯩꯅ ꯍꯥꯏꯕ ꯌꯥꯗꯦ ꯍꯥꯏꯗꯨꯅ ꯃꯥꯕꯨ ꯅꯝꯗꯅ ꯑꯩꯒꯤ ꯑꯣꯏꯕꯁꯨ ꯑꯩ ꯇꯧꯔꯣꯏꯗ꯫ ꯑꯗꯨꯒ ꯃꯥꯅ ꯑꯇꯣꯞꯄ ꯅꯨꯄꯥ ꯀꯣꯏꯅꯈꯤꯕꯒꯤ ꯑꯩꯅ ꯃꯥꯕꯨ ꯃꯤꯔꯥꯏꯕꯁꯨ ꯈꯛ ꯉꯝꯂꯣꯏꯌꯦ꯫ ꯑꯗꯨꯒ ꯚꯥꯏ, ꯑꯁꯨꯛ ꯌꯥꯝ ꯅꯨꯡꯁꯤꯖꯕꯤ ꯃꯥꯕꯨ ꯑꯩꯅ ꯃꯔꯝ ꯑꯣꯏꯔꯒ ꯀꯞꯍꯟꯕꯗꯨꯗꯤ ꯑꯩ ꯄꯥꯝꯗꯦ ꯚꯥꯏ꯫ ꯈꯪꯗ꯭ꯔꯦꯗ ꯗꯥ ꯆꯧꯕ, ꯅꯪꯀꯣ ꯍꯟꯗꯛꯀꯤ ꯂꯥꯏꯖꯒꯤ ꯃꯇꯥꯡꯁꯤꯗ ꯅꯨꯡꯁꯤ ꯂꯥꯏꯅꯥ ꯅꯥꯔꯛꯇꯅꯀꯣ꯫ ꯚꯥꯏ, ꯅꯪ ꯉꯥꯎꯔꯛꯀꯅꯨꯀꯣ, ꯑꯩ ꯌꯦꯡꯕ ꯉꯝꯂꯣꯏꯀꯣ꯫ ꯄꯨꯟꯁꯤꯕ ꯅꯣꯛꯐꯦꯠꯀ ꯇꯧꯔꯒ, ꯉꯥꯎꯔꯣꯏꯗ ꯚꯥꯏ, ꯃꯥꯅ ꯑꯇꯣꯞꯄ ꯀꯣꯏꯅꯈ꯭ꯔꯁꯨ ꯃꯥꯒꯤ ꯄꯨꯟꯁꯤꯕꯨꯗꯤ ꯑꯩꯅ ꯐꯖꯅ ꯁꯦꯝꯕꯤꯔꯒꯦꯅ ꯈꯜꯂꯤ꯫ ꯁꯕꯥꯁ! ꯍꯦꯔꯣ ꯑꯁꯦꯡꯕꯅꯤ ꯀꯩꯅꯣ ꯑꯩꯈꯣꯏ ꯚꯥꯏ ꯄꯨꯟꯁꯤꯕꯁꯦ꯫ ꯁꯦꯝꯃꯨ ꯁꯦꯝꯃꯨ꯫ ꯑꯗꯨꯒꯅꯦ, ꯁꯗꯥꯅꯟꯗꯒꯤ ꯏꯁꯩ ꯑꯃ ꯂꯩꯗꯥꯏꯅꯦ, ꯑꯗꯨ ꯁꯛꯂꯒꯅꯦ ꯃꯔꯥꯏ ꯂꯩꯖꯍꯧꯅꯤ꯫ ꯑꯁ, ꯗꯥꯝꯕ, ꯑꯩ ꯒ꯭ꯌꯥꯟ ꯇꯥꯗꯦꯀꯣ꯫ ꯗꯥꯝꯕ ꯍꯣꯏꯅ ꯒ꯭ꯌꯥꯟ ꯇꯥꯎ ꯍꯥꯏꯁꯤꯅꯤ꯫ ꯑꯁꯨꯝꯅ ꯉꯥꯡꯅ ꯉꯥꯡꯅ ꯂꯥꯛꯄꯅ ꯂꯩꯁꯦꯝꯕꯁꯨ ꯔꯟꯕꯤꯔ ꯍꯣꯏꯗ ꯊꯤꯟꯕꯤꯔꯝꯂꯦ꯫ ꯑꯍꯦꯟꯕꯁꯨ ꯃꯌꯨꯝꯗ ꯍꯟꯈ꯭ꯔꯦ꯫ ꯄꯨꯟꯁꯤꯕꯁꯨ ꯃꯥꯒꯤ ꯀꯥꯗ ꯆꯪꯂꯛꯂꯒ ꯁꯣꯐꯥꯗꯨꯗ ꯃꯀꯣꯛꯇꯨ ꯉꯥꯊꯔꯒ ꯃꯃꯤꯠꯇꯨ ꯆꯞ ꯌꯨꯡꯅ ꯌꯦꯡꯈꯠꯂꯒ ꯐꯝꯂꯤ꯫ ꯋꯥꯈꯜꯗꯨꯗꯁꯨ ꯈꯟꯖꯔꯤ, "ꯑꯉꯥꯡ, ꯑꯉꯥꯡ ꯃꯆꯥ, ꯅꯪꯗꯤ ꯗꯥꯝꯆꯥꯒꯤ ꯑꯣꯏꯌꯨ ꯇꯝꯂꯝꯗ꯭ꯔ ꯃꯥꯜꯂꯦ꯫ ꯀꯔꯤꯒꯨꯝꯕ ꯗꯥꯝꯆꯥꯅ ꯅꯪꯕꯨ ꯅꯨꯡꯁꯤꯕꯃꯛꯇ ꯑꯣꯏꯔꯕꯗꯤ ꯅꯪꯁꯦ ꯏꯁꯣꯔꯅ ꯑꯩꯒꯤ ꯑꯣꯏꯕ ꯐꯪꯍꯟꯕꯤꯌꯨꯀꯣ꯫ ꯑꯉꯥꯡ, ꯑꯩꯒꯤ ꯋꯥꯈꯜꯕꯨ ꯐꯥꯊꯕ ꯉꯝꯕꯗꯤ ꯅꯪ ꯈꯛꯇꯅ ꯑꯣꯏꯌꯦ꯫ ꯑꯉꯥꯡ, ꯁꯣꯅꯣ ꯆꯨꯕꯤ, ꯅꯪꯒꯤ ꯋꯥꯉꯥꯡ ꯇꯥꯔꯒ ꯗꯥꯝꯆꯥꯒꯤ ꯊꯃꯣꯏꯁꯦ ꯌꯥꯝ ꯄꯦꯟꯖꯩꯌꯦ, ꯌꯥꯝ ꯍꯔꯥꯎꯖꯩꯌꯦ꯫ ꯑꯗꯨꯕꯨ ꯅꯪꯗꯤ..." ꯄꯨꯟꯁꯤꯕ ꯋꯥꯈꯜ ꯈꯟꯅ ꯈꯟꯅ ꯁꯣꯐꯥꯗꯨꯗ ꯇꯨꯝꯊꯣꯛꯈ꯭ꯔꯦ꯫ ꯂꯦꯝꯕꯤꯁꯨ ꯄꯨꯟꯁꯤꯕꯅ ꯊꯕꯛ ꯍꯜꯂꯛꯂꯒ ꯃꯈꯥꯗ ꯏꯀꯨꯝ ꯀꯨꯝꯂꯛꯇꯕꯗꯨꯗ ꯀꯩꯗꯧꯔꯕꯅꯣ ꯈꯟꯗꯨꯅ ꯄꯨꯟꯁꯤꯕꯒꯤ ꯀꯥꯗ ꯆꯪꯂꯛꯏ꯫ ꯄꯨꯟꯁꯤꯕꯗꯤ ꯁꯨꯞꯆꯤꯜꯂꯒ ꯃꯁꯥꯗꯨ ꯊꯛ ꯊꯛ ꯅꯤꯛꯂꯒ ꯂꯩꯔꯝꯃꯤ꯫ ꯂꯦꯝꯕꯤ ꯄꯨꯟꯁꯤꯕꯕꯨ ꯎꯕꯗ ꯄꯥꯈꯠꯅ ꯆꯦꯟꯁꯤꯜꯂꯛꯏ꯫ ꯄꯨꯟꯁꯤꯕꯒꯤ ꯃꯁꯥꯗꯨ ꯅꯣꯝꯗꯨꯅ ꯍꯧꯗꯣꯔꯛꯏ꯫ "ꯁꯅꯥ, ꯁꯅꯥ, ꯀꯩꯅꯣꯃꯤ ꯅꯪꯅ ꯇꯧꯔꯤꯁꯤꯕꯣ? ꯅꯁꯥꯒꯁꯦ ꯊꯛ ꯊꯛ ꯅꯤꯛꯏ꯫ ꯏꯪꯕꯅ ꯂꯣꯏꯔꯦꯅꯦꯍꯦ꯫ ꯐꯃꯨꯡꯗ ꯑꯣꯏꯅꯅꯦ ꯇꯨꯝꯁꯤꯜꯂꯛꯑꯣꯁꯦ꯫" ꯑꯁꯤ ꯍꯥꯏꯔꯒ ꯂꯦꯝꯕꯤ ꯄꯨꯟꯁꯤꯕꯒꯤ ꯃꯔꯥꯏꯕꯛꯇꯨ ꯄꯥꯏꯔꯒ ꯑꯃꯨꯛ ꯌꯦꯡꯉꯤ꯫ ꯃꯩ ꯍꯧꯅ ꯁꯥꯔꯒ ꯂꯩꯔꯝꯃꯤ꯫ "ꯏꯁ, ꯁꯤꯗꯤ ꯃꯩ ꯍꯧꯅ ꯁꯥꯔꯤꯅꯦ꯫ ꯁꯅꯥ, ꯁꯦ, ꯐꯃꯨꯡꯗ ꯑꯣꯏꯅ ꯂꯩꯔꯁꯤꯁꯦ꯫" ꯄꯨꯟꯁꯤꯕꯁꯨ ꯃꯤꯠ ꯁꯤꯡꯂꯛꯏ꯫ ꯃꯈꯣꯟꯗꯣ ꯁꯤꯔꯤ ꯁꯤꯔꯤ ꯀꯩꯝ ꯇꯧꯗꯕ ꯁꯥꯔꯒ, "ꯏꯃꯥ, ꯑꯩ ꯀꯩꯁꯨ ꯇꯧꯗꯦ꯫ ꯅꯪ ꯄꯥꯈꯠꯀꯅꯨꯕ꯫" ꯑꯁꯤ ꯍꯥꯏꯔꯒ ꯄꯨꯟꯁꯤꯕ ꯐꯨꯛ ꯍꯧꯒꯠꯂꯛꯏ꯫ ꯑꯗꯨꯕꯨ ꯐꯝꯕ ꯐꯥꯎꯕ ꯉꯝꯗ꯭ꯔꯦ꯫ ꯄꯨꯟꯁꯤꯕ ꯁꯣꯐꯥꯗꯨꯗ ꯑꯃꯨꯛ ꯉꯥꯊꯔꯒ ꯂꯩꯈ꯭ꯔꯦ꯫ ꯂꯦꯝꯕꯤ ꯄꯥꯈꯠꯅ, "ꯁꯅꯥ, ꯗꯣꯛꯇꯔ ꯆꯠꯁꯤꯔꯥ? ꯏꯃꯥ ꯍꯦꯟꯕ ꯀꯧꯒꯦ?" "ꯀꯧꯔꯨꯅꯨ ꯏꯃꯥ, ꯊꯦꯡꯂꯅꯤꯕ ꯅꯨꯃꯤꯗꯥꯡꯁꯤꯗ꯫" ꯂꯦꯝꯕꯤꯁꯨ ꯄꯟꯊꯕ ꯇꯧꯗꯅ ꯑꯍꯦꯟꯕꯗ ꯀꯣꯜ ꯇꯧꯏ꯫ ꯑꯍꯦꯟꯕꯁꯨ ꯁꯦꯀꯦꯟ ꯐꯥꯗꯦ, ꯅꯨꯡꯁꯤꯠꯀꯤ ꯃꯥꯡ ꯊꯥꯔꯒ ꯆꯦꯜꯂꯛꯏ꯫ ꯍꯦꯟꯕꯒ ꯂꯦꯝꯕꯤꯒꯅ ꯇꯧꯗꯨꯅ ꯄꯨꯟꯁꯤꯕꯕꯨ ꯐꯃꯨꯡꯗ ꯑꯣꯏꯅ ꯇꯨꯝꯍꯜꯂꯤ꯫ ꯂꯦꯝꯕꯤꯅ, "ꯍꯦꯟꯕ, ꯗꯣꯛꯇꯔꯗ ꯑꯣꯏꯅ ꯄꯨꯕꯅ ꯐꯔꯣꯏꯗ꯭ꯔꯣꯅꯦ ꯅꯪꯕꯣ? ꯏꯃꯥꯁꯦ ꯌꯥꯝ ꯄꯥꯈꯠꯂꯤꯅꯦꯍꯦ꯫" "ꯑꯣ, ꯍꯣꯏ ꯏꯃꯥ, ꯑꯗꯣ ꯗꯥ ꯔꯟꯕꯤꯔꯗꯣ ꯍꯣꯁꯄꯤꯇꯥꯜꯗ ꯂꯩꯕ꯭ꯔꯥꯅ ꯑꯝꯇ ꯍꯪꯒꯦ꯫" "ꯍꯣꯏ, ꯍꯣꯏ, ꯍꯪꯉꯣ, ꯍꯪꯉꯣ꯫ ꯅꯪ ꯗꯥꯆꯧꯁꯦ ꯉꯁꯤꯒꯤ ꯆꯥꯛꯁꯨ ꯆꯥꯗ꯭ꯔꯤꯕꯅꯤ꯫" ꯑꯍꯦꯟꯕꯁꯨ ꯄꯟꯊꯗꯅ ꯔꯟꯕꯤꯔꯗ ꯀꯣꯜ ꯇꯧꯏ꯫ ꯑꯁꯣꯝꯗ ꯑꯅꯤꯗꯣ ꯂꯥꯏꯖꯒꯤ ꯃꯇꯥꯡꯗ ꯋꯥꯔꯤ ꯀꯟꯅ ꯐꯨꯊꯔꯤ꯫ ꯑꯍꯦꯟꯕꯒꯤ ꯀꯣꯜ ꯂꯥꯛꯄꯗꯨꯗ ꯔꯟꯕꯤꯔꯅ, "ꯀꯩꯗꯧꯔꯖꯥꯠꯅꯣ ꯑꯁꯤꯒꯤ ꯅꯥꯎꯁꯦꯛꯁꯤꯅ ꯐꯣꯟ ꯇꯧꯔꯛꯏꯁꯤꯅ?" ꯑꯁꯤ ꯍꯥꯏꯅ ꯍꯥꯏꯅ ꯀꯣꯜꯗꯨ ꯔꯤꯁꯤꯞ ꯇꯧꯏ꯫ "ꯍꯦꯟꯕ ꯅꯥꯎꯁꯦꯛ, ꯀꯩ ꯍꯥꯏꯅꯤꯡꯉꯦ?" ꯑꯁꯣꯝꯗ ꯍꯦꯟꯕꯅ ꯍꯥꯏꯔꯛꯄ ꯋꯥꯗꯨ ꯇꯥꯕꯗ ꯔꯟꯕꯤꯔ ꯄꯥꯈꯠꯅ, "ꯀꯌꯥꯝ ꯁꯥꯒꯠꯂꯒꯦꯅꯦ? ꯑꯩ ꯌꯨꯝꯗ ꯂꯩ, ꯂꯩꯁꯦꯝꯕꯒ ꯑꯣꯏꯅ ꯂꯥꯛꯑꯒꯦ, ꯊꯝꯂꯣ꯫" ꯔꯟꯕꯤꯔꯒꯤ ꯋꯥꯗꯨ ꯇꯥꯕꯗ ꯂꯩꯁꯦꯝꯕꯁꯨ ꯀꯔꯤꯅꯣ ꯍꯥꯏꯅ ꯌꯦꯡꯂꯛꯏ꯫ ꯔꯟꯕꯤꯔꯁꯨ ꯃꯤꯠꯌꯦꯡꯗꯨꯒꯤ ꯄꯥꯎꯈꯨꯝ ꯄꯤꯔꯛꯏ꯫ "ꯍꯧꯒꯠꯂꯣ ꯚꯥꯏ, ꯄꯨꯟꯁꯤꯕꯗꯣ ꯅꯥꯔꯦꯌꯦ, ꯃꯣꯏꯗ ꯑꯝꯇ ꯆꯠ꯫" ꯔꯟꯕꯤꯔꯅ ꯍꯥꯏꯕ ꯂꯣꯏꯗ꯭ꯔꯤꯉꯩ ꯂꯩꯁꯦꯝꯕꯗꯨ ꯐꯨꯛ ꯍꯧꯒꯠꯂꯒ ꯐꯃꯨꯡꯗꯒꯤ ꯐꯟ ꯆꯣꯡꯊꯔꯒ ꯃꯥ ꯍꯥꯟꯅ ꯆꯦꯟꯊꯣꯛꯈ꯭ꯔꯦ꯫ ꯔꯟꯕꯤꯔ ꯉꯛꯅ, "ꯀꯩꯅꯣ ꯁꯤꯅ ꯑꯁꯨꯛ ꯌꯥꯝ ꯀꯟꯅ ꯆꯦꯜꯂꯤꯁꯤꯕꯣ? ꯇꯝꯅꯕꯒ ꯅꯪꯍꯧꯗꯦꯅꯦ꯫" ꯑꯁꯨꯝꯅ ꯔꯟꯕꯤꯔꯒ ꯂꯩꯁꯦꯝꯕꯒꯁꯨ ꯄꯨꯟꯁꯤꯕꯍꯣꯏ ꯇꯝꯅ ꯒꯥꯔꯤꯗꯨ ꯊꯧꯗꯨꯅ ꯂꯥꯛꯏ꯫ ꯄꯨꯟꯁꯤꯕꯍꯣꯏꯒꯤ ꯌꯨꯝ ꯌꯧꯔꯒ ꯂꯩꯁꯦꯝꯕꯅ ꯃꯥꯡ ꯊꯥꯔꯒ ꯀꯥ ꯇꯝꯅ ꯑꯅꯤꯗꯨ ꯀꯟꯅ ꯆꯦꯟꯁꯤꯜꯂꯛꯏ꯫ ꯂꯩꯁꯦꯝꯕ ꯄꯨꯟꯁꯤꯕꯒꯤ ꯐꯃꯥꯡꯗꯨꯗ ꯆꯞ ꯂꯦꯞꯄꯤ꯫ ꯔꯟꯕꯤꯔꯁꯨ ꯌꯥꯝ ꯊꯨꯅ ꯐꯃꯨꯡ ꯃꯆꯤꯗꯨꯗ ꯐꯝꯂꯒ ꯄꯨꯟꯁꯤꯕꯕꯨ ꯌꯦꯡꯉꯤ꯫ "ꯏꯃꯥ, ꯀꯩꯁꯨ ꯇꯧꯔꯣꯏꯗ, ꯐꯤꯚꯔ ꯈꯔ ꯇꯧꯕꯅꯦ꯫ ꯑꯩꯅ ꯄꯨꯔꯛꯏꯕ ꯍꯤꯗꯥꯛꯁꯦ ꯆꯥꯔꯒ ꯐꯅꯤꯗ꯫" "ꯏꯁ, ꯏꯃꯥꯗꯤ ꯄꯥꯈꯠꯂꯨꯔꯦꯗꯅ꯫ ꯅꯣꯏꯕꯨ ꯆꯥꯛꯀ ꯆꯥꯔꯛꯑꯕꯣ?" "ꯆꯥꯔꯛꯑꯦ, ꯏꯃꯥ꯫" "ꯑꯗꯨꯗꯤ ꯅꯣꯏ ꯉꯥꯏꯍꯥꯛ ꯂꯩꯃꯤꯟꯅꯔꯣꯀꯣ꯫ ꯏꯃꯥ ꯆꯥꯛ ꯑꯝꯇ ꯊꯤꯔꯨꯈꯤꯒꯦ꯫" "ꯑꯣꯍꯣꯏ, ꯏꯃꯥ꯫" ꯑꯁꯤ ꯍꯥꯏꯔꯝꯂꯒ ꯂꯦꯝꯕꯤꯁꯨ ꯀꯥꯗꯒꯤ ꯊꯣꯛꯈ꯭ꯔꯦ꯫ ꯂꯦꯝꯕꯤ ꯍꯦꯛ ꯊꯣꯛꯈꯤꯕꯒ ꯀꯥꯔꯟ ꯐꯨꯕ ꯄꯥꯝꯕ ꯅꯨꯄꯥ ꯑꯍꯨꯝꯗꯣ ꯋꯥꯔ ꯍꯧꯔꯛꯏ꯫ ꯑꯍꯦꯟꯕꯅ, "ꯗꯥꯆꯧꯕ, ꯈꯔ ꯐꯔꯕꯣ? ꯅꯨꯡꯁꯤ ꯂꯩꯅꯥꯒ ꯅꯥꯏꯀꯣ, ꯌꯥꯗꯦꯀꯣ ꯃꯤ ꯃꯆꯥꯗꯤ꯫" ꯄꯨꯟꯁꯤꯕ ꯃꯃꯤꯠꯀꯗꯨ ꯇꯞꯅ ꯄꯥꯡꯊꯣꯔꯛꯑꯒ, "ꯍꯦꯟꯕ, ꯇꯥꯅꯤꯡꯗꯦꯀꯣ, ꯑꯩ ꯀꯩꯁꯨ ꯇꯧꯗꯦ꯫ ꯏꯃꯥꯒ ꯅꯪꯒꯅ ꯅꯝꯗꯅ ꯍꯦꯛ ꯅꯥꯍꯜꯂꯛꯏꯁꯦ꯫" ꯔꯟꯕꯤꯔꯗꯨ ꯈꯪꯂꯥꯎ ꯂꯥꯎꯈꯠꯂꯛꯏ꯫ "ꯆꯠꯂꯣ ꯑꯥꯗ! ꯂꯥꯏꯖ ꯃꯅꯥꯛꯇ ꯊꯛ ꯊꯛ ꯅꯤꯛꯎꯔꯣ ꯆꯠꯂꯣ꯫ ꯏꯁ, ꯅꯥꯗꯅꯒ ꯃꯁꯥꯒ ꯊꯛ ꯊꯛ ꯅꯤꯛꯂꯤꯁꯤꯕꯨ ꯅꯥꯗꯦ ꯀꯥꯏꯅꯒ꯫" ꯂꯩꯁꯦꯝꯕꯁꯨ ꯐꯃꯨꯡꯗ ꯀꯥꯈꯠꯂꯛꯂꯒ ꯐꯝꯂꯗꯨꯅ ꯔꯟꯕꯤꯔꯒꯤ ꯃꯇꯦꯡ ꯄꯥꯡꯁꯤꯜꯂꯛꯏ꯫ "ꯚꯥꯏ, ꯌꯥꯔꯦꯗ, ꯈꯪꯉꯦ ꯀꯩꯗꯧꯔꯒꯦ? ꯅꯪ ꯉꯁꯥꯏ ꯅꯥꯄꯤꯒ ꯑꯣꯝꯈꯤꯕꯗꯨ ꯑꯩ ꯎꯍꯧꯏꯀꯣ꯫" ꯑꯁꯨꯝꯅ ꯑꯍꯨꯝꯗꯣ ꯋꯥꯔꯤ ꯁꯥꯟꯅꯔꯒ ꯄꯪꯅꯣꯛꯇ ꯅꯣꯛꯏ꯫ ꯂꯦꯝꯕꯤꯅ ꯄꯨꯟꯁꯤꯕꯒꯤ ꯆꯥꯛ ꯁꯔꯨꯛꯇꯨ ꯄꯨꯔꯛꯂꯒ ꯄꯨꯟꯁꯤꯕꯕꯨ ꯃꯈꯣꯏ ꯑꯍꯨꯝ ꯆꯪꯂꯒ ꯆꯥꯛꯇꯨ ꯅꯝꯗꯅ ꯈꯔ ꯄꯤꯖꯩ꯫ ꯉꯥꯏꯍꯥꯛ ꯂꯩꯔꯒ ꯔꯟꯕꯤꯔꯗꯤ ꯍꯌꯦꯡ ꯑꯌꯨꯛ ꯉꯟꯇꯥꯅ ꯗ꯭ꯌꯨꯇꯤ ꯂꯩ ꯍꯥꯏꯗꯨꯅ ꯌꯨꯝꯗ ꯍꯟꯈ꯭ꯔꯤ꯫ ꯂꯩꯁꯦꯝꯕꯗꯤ ꯂꯩꯍꯧꯔꯒꯦ ꯍꯥꯏꯗꯨꯅ ꯄꯨꯟꯁꯤꯕ ꯍꯣꯏꯗ ꯑꯣꯏꯅ ꯂꯩꯍꯧꯔꯤ꯫ ꯑꯁꯨꯝꯅ ꯅꯨꯃꯤꯠꯇꯨꯃ ꯍꯧꯈ꯭ꯔꯦ꯫ ꯃꯊꯪꯒꯤ ꯅꯨꯃꯤꯠꯅꯤ꯫ ꯄꯨꯟꯁꯤꯕ ꯃꯁꯥꯗꯨ ꯌꯥꯝ ꯆꯣꯛꯊꯔꯤ꯫ ꯂꯩꯁꯦꯝꯕꯅ ꯄꯨꯟꯁꯤꯕꯒꯤ ꯁꯦꯕꯥ ꯇꯧꯕꯤꯔꯤ꯫ ꯂꯦꯝꯕꯤꯁꯨ ꯂꯩꯁꯦꯝꯕꯅ ꯄꯨꯟꯁꯤꯕꯒꯤ ꯋꯥꯖꯕꯗꯨ ꯎꯔꯒ ꯂꯩꯁꯦꯝꯕꯕꯨ ꯌꯥꯝ ꯅꯨꯡꯁꯤꯕ ꯄꯣꯛꯏ꯫ ꯑꯍꯦꯟꯕꯁꯨ ꯊꯕꯛ ꯆꯠꯄ ꯃꯇꯝ ꯑꯣꯏꯕꯒꯤ ꯂꯣꯏꯁꯤꯟꯗꯨꯅ ꯄꯨꯟꯁꯤꯕꯒꯤ ꯀꯥꯗ ꯆꯪꯂꯛꯏ꯫ ꯑꯗꯨꯕꯨ ꯄꯨꯟꯁꯤꯕꯗꯤ ꯐꯃꯨꯡꯗ ꯌꯥꯝ ꯆꯣꯛꯊꯅ ꯂꯩꯔꯝꯕꯗꯨ ꯎꯕꯗ ꯑꯍꯦꯟꯕ ꯌꯥꯝ ꯅꯨꯡꯉꯥꯏꯇꯅ, "ꯗꯥꯆꯧꯕ, ꯅꯪ ꯅꯁꯥꯁꯨ ꯌꯥꯝ ꯆꯣꯛꯊꯅ ꯎꯔꯦ꯫ ꯉꯁꯤꯗꯤ ꯆꯠꯂꯒꯨꯝꯁꯤꯗꯅ꯫" ꯄꯨꯟꯁꯤꯕ ꯃꯃꯤꯠꯀꯗꯨ ꯎꯏꯔꯨꯝ ꯎꯏꯔꯨꯝ ꯇꯧꯔꯒ, "ꯑꯍꯦꯟꯕ, ꯑꯩ ꯆꯠꯇ꯭ꯔꯁꯨ ꯅꯪ ꯅꯊꯟꯇ ꯑꯣꯏꯅ ꯆꯠꯂꯨꯔꯒꯦꯔꯣ? ꯇꯟꯕ꯭ꯔꯥ? ꯆꯠꯇ꯭ꯔꯁꯨ ꯌꯥꯕ ꯊꯕꯛꯅꯤꯗ꯫ ꯑꯗꯨꯕꯨ ꯉꯔꯥꯡ ꯂꯥꯏꯖꯅ ꯅꯥꯔꯒ ꯂꯩꯍꯧꯕꯗꯨꯗ ꯂꯥꯏꯖꯒꯤ ꯃꯄꯥꯎꯗꯣ ꯇꯥꯅꯤꯡꯕꯒꯤꯅꯤ꯫" "ꯍꯣꯏ, ꯍꯣꯏ, ꯆꯠꯂꯨꯔꯒꯦ꯫ ꯑꯩꯒ ꯆꯠꯁꯤ, ꯍꯦꯟꯕ꯫" ꯑꯅꯤꯗꯨꯒꯤ ꯋꯥꯔꯤꯗꯨ ꯇꯥꯔꯒ ꯂꯩꯁꯦꯝꯕꯅ ꯍꯥꯏꯔꯛꯄꯅꯤ, "ꯚꯥꯏ, ꯅꯪꯕꯨ ꯍꯩꯅꯒꯗ꯭ꯔꯅꯦ?" "ꯍꯩꯅꯩꯍꯦ꯫ ꯑꯩꯗꯤ ꯁꯨꯃꯥꯏꯅꯅꯦ, ꯈꯨꯡꯒꯪꯒꯨꯝꯕ ꯆꯠꯄꯁꯦ ꯌꯥꯝ ꯅꯨꯡꯉꯥꯏꯌꯦ꯫ ꯚꯥꯏ, ꯑꯩꯈꯣꯏ ꯑꯥꯗꯗꯤ ꯑꯁꯤꯒꯨꯝꯕ ꯃꯐꯝꯁꯦ ꯑꯃꯠꯇ ꯐꯪꯗꯕꯅꯤꯅꯅꯦ, ꯑꯩꯗꯤ ꯌꯨꯝꯗꯒ ꯍꯟꯅꯤꯡꯗ꯭ꯔꯦ꯫ ꯑꯁꯤꯗ ꯁꯨꯝ ꯂꯩꯅꯤꯡꯉꯤ꯫" "ꯂꯩꯔꯣ, ꯂꯩꯔꯣ꯫ ꯏꯪꯈꯣꯜ ꯑꯃ ꯂꯩꯔꯒꯅꯦ, ꯅꯨꯄꯤꯒꯗꯣ ꯈꯨꯡꯒꯪ ꯅꯨꯄꯤ ꯑꯣꯏꯅ ꯂꯧꯔꯣ꯫" ꯑꯍꯦꯟꯕꯒꯤ ꯋꯥꯗꯨ ꯇꯥꯕꯗ ꯂꯩꯁꯦꯝꯕꯗꯨ ꯅꯣꯛꯏ꯫ ꯄꯨꯟꯁꯤꯕꯅ, "ꯀꯔꯤꯒꯤ ꯏꯪꯈꯣꯜ ꯂꯩꯗꯣꯏꯅꯣ? ꯑꯩꯈꯣꯏꯗ ꯑꯣꯏꯅ ꯄꯨꯂꯞ ꯂꯩꯔꯒ ꯂꯣꯏꯔꯦ꯫" "ꯋꯥꯔꯤꯒꯗꯤ ꯌꯥꯝ ꯅꯨꯡꯉꯥꯏꯔꯤꯍꯦ ꯇꯧꯔꯤꯁꯦ꯫" ꯑꯁꯤ ꯍꯥꯏꯅ ꯍꯥꯏꯅ ꯂꯩꯁꯦꯝꯕꯗꯨ ꯑꯍꯦꯟꯕꯗ ꯑꯣꯟꯁꯤꯜꯂꯒ, "ꯑꯍꯦꯟꯕ, ꯆꯠꯁꯤ ꯂꯥꯛꯑꯣꯁꯦ꯫" ꯑꯁꯤ ꯍꯥꯏꯔꯒ ꯂꯩꯁꯦꯝꯕꯗꯨ ꯄꯨꯛ ꯍꯧꯒꯠꯂꯒ ꯆꯠꯄ ꯍꯧꯏ꯫ ꯑꯍꯦꯟꯕꯁꯨ ꯃꯇꯨꯡ ꯏꯟꯅꯔꯛꯏ꯫ "ꯚꯥꯏ, ꯍꯦꯟꯕ, ꯑꯝꯇ ꯉꯥꯏꯈꯣ!" ꯄꯨꯟꯁꯤꯕꯅ ꯈꯪꯍꯥꯏ ꯍꯥꯏꯔꯛꯄꯅꯤ꯫ ꯑꯅꯤꯗꯨꯁꯨ ꯆꯠꯂꯝꯕꯗꯨ ꯆꯞ ꯂꯦꯞꯄꯒ ꯃꯃꯥꯏꯁꯤꯡꯗꯨ ꯐꯠ ꯑꯣꯟꯊꯣꯔꯛꯏ꯫ "ꯀꯩꯗꯧꯔꯒꯦ ꯚꯥꯏ?" ꯄꯨꯟꯁꯤꯕ ꯅꯣꯛꯐꯦꯠ ꯇꯧꯔꯒ ꯌꯥꯝ ꯏꯀꯥꯏꯅ, "ꯚꯥꯏꯅꯗꯤ ꯅꯨꯡꯉꯥꯏꯔꯔꯣꯏ꯫ ꯑꯍꯦꯟꯕ, ꯅꯪ ꯑꯉꯥꯡꯗꯣ ꯍꯥꯏꯐꯦꯠ ꯌꯦꯡꯕꯤꯔꯛꯑꯣ꯫ ꯉꯔꯥꯡꯗꯣ ꯃꯁꯥ ꯉꯝꯍꯧꯗꯕꯗꯣ꯫" "ꯑꯩꯅ ꯈꯜꯂꯦꯕ, ꯅꯣꯡꯃ ꯂꯦꯞꯄꯁꯨ ꯌꯥꯕ ꯊꯕꯛꯁꯤꯗ ꯆꯠꯇꯕ ꯌꯥꯗꯦ ꯀꯥꯏꯅꯒ ꯇꯧꯈꯠꯂꯛꯏꯁꯦ꯫ ꯅꯨꯡꯁꯤ ꯃꯄꯥꯎ ꯂꯧꯔꯨꯆꯣ ꯍꯥꯏꯕꯅꯦꯕ꯫ ꯂꯧꯔꯨꯒꯦ, ꯂꯧꯔꯨꯒꯦ, ꯀꯩꯁꯨ ꯈꯜꯂꯨꯅꯨꯀꯣ ꯗꯥꯆꯧ꯫" ꯑꯍꯦꯟꯕ ꯂꯩꯁꯦꯝꯕꯗ ꯑꯃꯨꯛ ꯑꯣꯟꯁꯤꯜꯂꯒ, "ꯗꯥꯝꯕ, ꯆꯠꯁꯤ ꯂꯥꯎꯁꯦ꯫" "ꯑꯍꯦꯟꯕ!" ꯄꯨꯟꯁꯤꯕꯗꯣ ꯑꯃꯨꯛꯀꯁꯨ ꯀꯧꯔꯛꯏ꯫ "ꯀꯩꯅꯣꯃꯤ ꯗꯥꯆꯧꯕ?" "ꯑꯗꯣ ꯑꯩ ꯅꯥꯕ ꯈꯣꯠꯄ ꯑꯉꯥꯡꯗꯨꯗꯅꯦ ꯑꯃꯠꯇ ꯍꯥꯏꯕ ꯌꯥꯗꯦꯀꯣ꯫ ꯍꯦꯛ ꯌꯧꯕꯒ ꯐꯣꯟ ꯇꯧꯔꯛꯎꯀꯣ꯫" "ꯍꯣꯏꯍꯦ, ꯗꯥꯆꯧꯕ, ꯅꯪ ꯐꯃꯨꯡꯗꯒꯤ ꯍꯦꯜꯂꯝꯒꯅꯨꯀꯣ, ꯑꯃꯨꯛ ꯉꯥꯎꯔꯒ ꯆꯠꯈꯤꯅꯤ꯫" ꯑꯅꯤꯗꯨ ꯅꯣꯛ ꯅꯣꯛꯇꯅ ꯆꯠꯈ꯭ꯔꯤ꯫ ꯄꯨꯟꯁꯤꯕꯁꯨ ꯐꯃꯨꯡꯗ ꯂꯣꯡꯅ ꯇꯨꯝꯂꯒ ꯐꯣꯟꯗ ꯌꯥꯎꯔꯤꯕ ꯂꯥꯏꯖꯒꯤ ꯐꯣꯇꯣꯗꯨ ꯌꯦꯡꯗꯨꯅ ꯋꯥꯈꯜꯒꯤ ꯏꯄꯥꯛꯇ ꯏꯔꯥꯛꯅꯔꯤ꯫ "ꯑꯉꯥꯡ, ꯉꯁꯤꯗꯒꯤ ꯅꯪꯒꯤ ꯗꯥꯝꯆꯥꯁꯦ ꯅꯅꯥꯛꯇꯒꯤ ꯂꯥꯞꯊꯣꯛꯄ ꯇꯝꯂꯒꯦꯀꯣ꯫ ꯅꯪꯒꯤ ꯅꯨꯡꯁꯤꯕ ꯃꯥꯏꯊꯣꯡ ꯑꯩꯒꯤ ꯊꯃꯣꯏꯁꯤꯕꯨ ꯍꯨꯕ ꯉꯝꯕ ꯅꯇꯧꯗꯣ ꯉꯁꯤꯗꯒꯤ ꯑꯃꯨꯛ ꯍꯟꯅ ꯎꯗꯅꯕ ꯅꯐꯝꯗꯒꯤ ꯂꯥꯞꯈ꯭ꯔꯒꯦ꯫ ꯅꯪꯒꯤ ꯅꯇꯧꯕꯨ ꯌꯦꯡꯗꯨꯅ ꯂꯩꯔꯕꯗꯤ ꯑꯩꯒꯤ ꯅꯤꯡꯉꯥꯏ ꯆꯥꯎꯕ ꯊꯃꯣꯏꯁꯦ ꯐꯥꯊꯕ ꯉꯝꯂꯛꯇꯕꯁꯨ ꯌꯥꯏ꯫ ꯑꯗꯨꯅ ꯑꯩ ꯅꯪꯒꯤ ꯅꯐꯝꯗꯒꯤ ꯂꯥꯞꯊꯣꯛꯈ꯭ꯔꯒꯦ꯫ ꯑꯗꯨꯕꯨ ꯑꯉꯥꯡ, ꯑꯩꯅ ꯑꯁꯨꯛ ꯅꯨꯡꯁꯤꯅ ꯈꯟꯖꯕ ꯅꯪꯒꯤ ꯄꯨꯟꯁꯤꯕꯨꯗꯤ ꯑꯩꯅ ꯂꯩꯔꯤꯉꯩꯗ ꯅꯪꯕꯨ ꯑꯋꯥꯕ ꯈꯛ ꯇꯥꯍꯜꯂꯣꯏ꯫ ꯅꯪꯒꯤ ꯑꯋꯥꯕꯒꯤ ꯃꯥꯏꯊꯣꯡꯗꯨ ꯑꯩ ꯌꯦꯡꯕ ꯉꯝꯂꯣꯏꯌꯦ ꯑꯉꯥꯡ꯫" ꯄꯨꯟꯁꯤꯕ ꯂꯥꯏꯖꯒꯤ ꯃꯃꯤ ꯇꯥꯔꯤꯕ ꯐꯣꯟꯒꯤ ꯁ꯭ꯀ꯭ꯔꯤꯟꯗꯨꯗ ꯌꯥꯝ ꯅꯨꯡꯁꯤꯅ ꯆꯨꯞꯄꯤ꯫ ꯑꯗꯨꯒ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫